Ipagi bema hiyaino. Isadi ipabu mikup amata ningsingraba mali. Onthok na su kaujin thikreda. Ipadi ngasi phawba isagi saktam madu uningduna dum leire. Nangdi nongmata su ipagi khongul lirakhidre. Ipadi isana khongul lirakpa mikupto wana ngaiduna leire. Ipa satle koi bema. Ipa satle. Papa! Manguiram ledana. Aigi papa na mangda laktuna hairam liba wahi singa dubu tasingna chumlibra asukuiba matamse aina pabagi khongul liba ngamkhidre laikai gi meeting se yamna phatte makhoina yagera yaroira ai hayeng maksatuna pabagi khongul lirurage Hiyaino se kadai de chali bajano ai sumagi mating di yamna pangningi adubu kamdauno umang asigi manung da changlaga magi pabagi khongul lirudoino Haima, hiyaino, nangbu mafam asida kaidauramlibano? Hayeng khaidi mi amatta yaudana mafam asida natomda changanuko. Ine, ai umang asigi manungda changdaba yadabani. Aina laklibase umang asigi manungda change haidana laklibani. ine mafam asida kaidauramino yumda hankiroidro Halladawni ibungo aduda hiyaino se mafam asida leptuna leirambasida kaidawraba yauragena hanglamlibani. Hiyaino nangdi mafam asida kaidauriba lao yumda halasi karigino nangna mafam asida natomda leiramlisibo Bogen, ai ipagi khonguligi haidana mafam asida lakpani. Umang asida change haibada nakhoina thingjinduna thambiriba sibu kaigino. Hiyaino umang asigi wari nang su khangliba natra ai khoina hek khanglakpadagi hauna mafam asida changkhiba mi amata hingna tholakhide aduga nangi paba dusuni ai khoina haiba injaram labadi ngasi thokliba thogdo ase thoklamloi aduga haujikti nangna magi khongul ligi hariba dusu kanararoi mahak kaishu halaklaroi aduga magi hakchang adusu sa kaina chathoklamlani Ibema, Bogen haribase aranba amatta yaudedo. Umang asida changlunu kaishu afaba oiro. Lao lao, yumda halasi. Lao ko, amuk panthaduna leiranu. Hiyaino lao ai chalame Pi asidi, aigi pabana inkibadu natrane. Mane, pi ase, aikhoi pabagi pi ni. Pi asina hauzik phawba mapop kaidana leiramliba sinadi. Aigi pabado kaishu tawramkhiroi. Moina hainingba haijasanu. Ai pabagi khongul lirurage.
Pupu, Pupu, Bubo, Bubo. Hai, isu thoiba, kaidore? Karigino nangna taha chelaklibadubo? Adu buro Bubo, ichi hiyanudo. Mi changnadaba umang aduda changsankare. Haima, asengbrane nangna haribadubo? Nangdi kamaina urakliba? Aina bol sanaba chappada mana chensinkibado uhobone Bubo. Ibungo, nangna hairibadubo asengbarane. Madi umang aduda kaidoba chatlibajano. Moi mapa, amukta thuna tana horusi lao. Ngasai aina halakpada mapagi khungul liruni haidana umang adugi mamangda lephobani. Aikhoina khamaudrabadi phatanungda thokiba tari. Hoi mama lao. Ai, shuthoi nang imungda sangduna leiramuko. Inarakanuko. Yai no! Yai! Kadaidano nangna chalibadubo? Ngaikuo! Ibima, karigino nangna umang asida natomta chalamlibasibo. Lao, those mafam asida changlabadi nahak soidana khudongthiba nanglagani. Mama, aibo khambiraganu. Ai pabagi khongul lidaba yadabani. Aigi pabado umang asida singchanba jangkhibadagi thoklakhidabani. Aduna aina thajai mama. Aikhoi pabado umang asigi manungda soidana leiramgani. Yai no! Aikhoina haribase thajadaba tawganu. Nang mafam asida changkhino. Mama, ine, nakhoi ani umangsida chenchin ki haina leikai miyam na ngangna hobudai kaidoba yarab janona aisu tanaraklibani. Bogen, hiyainu se nangna khara themo. Mahak umang asida changani haiduna sikhang khangduna laikre. Hiyainu, aikhoina changkhino phatte hairaba maktada nangna sum changgadogi honari se karigino. Phattanungda thoklabadi nang khaktani mangjagadose. Bogen, maduda ai karisu chingnaba pokte. Aidi ima sumasa khangjahodre. Pabana aibu chawnaba yokpirakbani. Pabana mafam marang khangdana laikhiba haibase ai hamna wai. Aduna ai pabagi khongul lirurage haina leple. Masida tholakpa apaphatta pumnamak ai karisu chingnadre. Fare ibema. Nangi wakhalnabu adu yaukrabadi aikhoina thingba ngamlaroi. Adubu nupi macha nangna thanta kamdongna umang asida changadoribano. Ngasi phaw umang asida changkiba mi amata hingna tholakhide. Aduna nahak cheksillo. Ibema, nang mama na haribase achumbani. Nangi pabaga kainaribado naraibakini khando. Nangi damakta nangi mama hoi ine hoi asuk yamna leiribasidi. Ine, pabana aigi manglanda laktuna magi khongul lirakti. Aina magi khongul lirakpa numito wana ngairi haidana warauna hairamme. Fare mama, hiyainu bu khamlurano. Changjakrasani aikhoina khamba yararoi. Ibungo bogen, nang mama wa ma haige. Hiyainu se matomta changhanbadi ai pamde. Yaragadi nanga punna changminaro. Nangna talli hairabasu ai kasu kaide. Changda yade haibadi leite. Mama, aiga punna changlurake. Kuirabani, hiyainu na magi pabagi khongul liminaruse hairapa. Ngasidi ai umang asida changlaga hiyainu gi mapagi khongul lirurake. Fare. Nakhoi ani punna changminaruru. Yamna heisingna chiksina chang. Asoi angam yaudana tholakpa oyuko. Hoi ine. Hiyainu, nangna haiman badagi ngasidi aikhoi ani tamthiraba umang asigi manungda changlakle. Aina haigadabadi mafam asida nangna uriba khudingmak asengba ngakta oigani haibadi ngamdi. Nangi namitta seran turan oidaba kaya ama uhalakani. Maduda nangna thajaroidabani. Yamna cheksingadabani. Hoi,
ꯑꯩ ꯄꯨꯝꯅꯃꯛ ꯋꯥꯈꯜ ꯇꯥꯔꯦ ꯑꯦ ꯉꯥꯏꯈꯣ ꯀꯗꯥꯏꯗꯅꯣ ꯅꯨꯄꯤ ꯑꯃ ꯀꯞꯄꯒꯤ ꯃꯈꯣꯜ ꯇꯥꯔꯤꯕꯁꯦ ꯀꯩꯅꯣ ꯅꯪ ꯍꯥꯏꯔꯤꯕꯗꯨꯕꯣ ꯅꯪꯒꯤ ꯋꯥꯈꯜ ꯅꯣꯏꯔꯝꯒꯅꯤ ꯑꯩꯗꯤ ꯇꯥꯗꯤꯌꯦ ꯅꯠꯇꯦ ꯑꯩꯅ ꯇꯥꯔꯤꯕ ꯈꯣꯟꯖꯦꯜ ꯑꯁꯤ ꯑꯩꯒꯤ ꯏꯃꯥꯒꯤ ꯈꯣꯟꯖꯦꯜꯅꯤ ꯏꯃꯥꯅ ꯑꯩꯕꯨ ꯀꯧꯔꯦ ꯅꯪꯒꯤ ꯋꯥꯈꯜ ꯑꯣꯏꯔꯝꯒꯅꯤꯗ ꯑꯩꯗꯤ ꯑꯃꯠꯇ ꯇꯥꯗꯦꯝꯅꯤ ꯑꯩ ꯏꯃꯥꯒꯤ ꯈꯣꯡꯒꯨꯜ ꯂꯤꯔꯨꯒꯦ ꯕꯣꯒꯦꯟ ꯉꯥꯏꯈꯨꯑꯣ ꯀꯥꯏꯗꯅꯣ ꯅꯪꯅ ꯆꯠꯂꯤꯗꯨꯕꯣ ꯕꯣꯒꯦꯟ 이마! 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 이봉어, 뭐게 낭부 이마 마삭 강드라브라 가이기도 낭나 뚜민나 랩뚜나 레이리바도 살로 이마기다 이마, 나학대 마파마시다 깜덕 놀래람리브노 나짜기 찍나바시 아묵다 꼭 한비요 가이기노 이마나 뚱원 독투나 랩리바두보 이마 야암나 와리 이마기 아와바세 아묵다리 꼭 한비유라오 이마부 망다 우리바 아숙과 우방가 싱만운다 아묵다 부신비라모 이마, 그리기노 낭나 마파마시다 짱기 하리바세 라오 윰다 할라세 보겐 ꯀꯩꯅꯣ ꯅꯪꯅ ꯇꯧꯔꯤꯕꯗꯨꯕꯣ ꯅꯪꯕꯨ ꯉꯥꯎꯔꯕ꯭ꯔꯣ ꯀꯅꯥꯒꯅꯣ ꯅꯪꯒ ꯋꯥꯔꯤ ꯁꯥꯟꯅꯔꯤꯕꯗꯣ ꯍꯧꯖꯤꯛꯇ ꯃꯐꯝ ꯑꯁꯤꯗ ꯑꯩꯒꯤ ꯏꯃꯥꯗꯨ ꯂꯦꯞꯇꯨꯅ ꯂꯩꯍꯧꯕꯅꯤ ꯅꯪꯅ ꯑꯩꯉꯣꯟꯗ ꯍꯥꯏꯈꯤꯕ ꯋꯥꯗꯨꯕꯨ ꯅꯪ ꯀꯥꯎꯔꯕ꯭ꯔꯣ ꯃꯐꯝ ꯑꯁꯤꯗ ꯎꯔꯤꯕ ꯈꯨꯗꯤꯡꯃꯛ ꯑꯁꯦꯡꯕ ꯅꯠꯇꯦ ꯅꯪꯒꯤ ꯃꯤꯠꯇ ꯎꯍꯜꯂꯛꯄ ꯑꯣꯏꯔꯝꯒꯅꯤꯌꯦ ꯂꯥꯛꯑꯣ ꯄꯥꯕꯒꯤ ꯈꯣꯡꯒꯨꯜ ꯂꯤꯔꯨꯔꯁꯤ ꯍꯤꯌꯥꯏꯅꯨ ꯅꯨꯃꯤꯠꯁꯨ ꯇꯥꯁꯤꯜꯂꯛꯂꯦ ꯉꯁꯥꯏꯗꯒꯤ ꯊꯤꯔꯤꯕꯁꯦ ꯅꯪꯒꯤ ꯄꯥꯕꯒꯤ ꯂꯤꯈꯨꯟ ꯑꯃꯠꯇꯁꯨ ꯐꯪꯗꯦ ꯑꯩꯈꯣꯏ ꯑꯅꯤ ꯊꯣꯛꯅꯕ ꯇꯧꯔꯁꯤ ꯕꯣꯒꯦꯟ ꯑꯩꯗꯤ ꯄꯥꯕꯕꯨ ꯐꯪꯗ꯭ꯔꯤꯕ ꯃꯈꯩ ꯌꯨꯝꯗ ꯍꯜꯂꯣꯏ ꯅꯪ ꯍꯟꯒꯦ ꯍꯥꯏꯔꯕꯁꯨ ꯍꯜꯂꯝꯃꯣ ꯃꯔꯩ ꯇꯧꯒꯅꯨ ꯍꯤꯌꯥꯏꯅꯨ ꯑꯌꯨꯛ ꯅꯨꯡꯊꯤꯜꯒꯤ ꯃꯇꯝ ꯑꯣꯏꯕꯒꯤ ꯑꯩ ꯅꯪꯒꯤ ꯃꯇꯦꯡ ꯄꯥꯡꯕꯤꯕ ꯆꯪꯂꯛꯈꯤꯕꯅꯤ ꯑꯗꯨꯕꯨ ꯅꯨꯃꯤꯠ ꯇꯥꯁꯤꯜꯂꯛꯂꯕꯗꯤ ꯑꯩ ꯎꯃꯪꯁꯤꯗ ꯂꯩꯕ ꯉꯝꯂꯣꯏ ꯂꯥꯛꯑꯣ ꯊꯣꯛꯂꯁꯤ ꯀꯣꯟꯅ ꯑꯃꯨꯛ ꯊꯤꯔꯁꯤ ꯑꯩꯗꯤ ꯎꯃꯪ ꯑꯁꯤꯗ ꯑꯩꯒꯤ ꯄꯥꯕꯒꯤ ꯈꯣꯡꯒꯨꯜ ꯂꯤꯔꯨꯔꯅꯤ ꯍꯥꯏꯗꯅ ꯆꯪꯂꯛꯈ꯭ꯔꯕꯅꯤ ꯄꯥꯕꯕꯨ ꯐꯪꯗ꯭ꯔꯤꯕ ꯃꯈꯩ ꯑꯩ ꯃꯐꯝ ꯑꯁꯤꯗꯒꯤ ꯊꯣꯛꯂꯛꯂꯣꯏ ꯄꯥꯕꯕꯨ ꯐꯪꯅꯕ ꯊꯤꯈꯤꯅꯤ ꯅꯪ ꯆꯠꯀꯦ ꯍꯥꯏꯔꯕꯁꯨ ꯆꯠꯂꯣ ꯏꯁ ꯃꯁꯤꯒꯤ ꯅꯨꯄꯤ ꯑꯁꯤꯗꯤ ꯑꯣꯟꯊꯣꯛꯅ ꯑꯅꯝ ꯀꯟꯈ꯭ꯔꯦꯗ ꯕꯣꯒꯦꯟ ꯑꯁꯣꯝꯗ ꯎꯔꯤꯕ ꯈꯔ ꯁꯨꯛꯄ ꯃꯐꯝ ꯑꯁꯦ ꯃꯁꯤꯗ ꯆꯪꯉꯨꯁꯤ ꯂꯥꯛꯑꯣ ꯍꯤꯌꯥꯏꯅꯨ ꯑꯩꯅ ꯍꯥꯏꯔꯤꯕꯁꯦ ꯇꯥꯎ ꯍꯟꯅꯕ ꯇꯧꯔꯁꯤ ꯑꯍꯤꯡꯒꯤ ꯃꯇꯝ ꯌꯧꯁꯤꯜꯂꯛꯂꯕꯗꯤ ꯑꯩꯈꯣꯏ ꯃꯐꯝ ꯑꯁꯤꯗ ꯂꯩꯕꯗ ꯈꯨꯗꯣꯡꯊꯤꯕ ꯅꯪꯒꯅꯤ ꯂꯥꯛꯑꯣ ꯍꯟꯅꯕ ꯇꯧꯔꯁꯤ ꯑꯩꯅ ꯍꯜꯂꯔꯣꯏ ꯍꯥꯏꯔꯤꯕꯁꯤ ꯅꯪ ꯇꯥꯗꯕ꯭ꯔꯣ ꯅꯪ ꯍꯟꯈ꯭ꯔꯣ ꯌꯥꯔꯦ ꯑꯩꯗꯤ ꯃꯐꯝ ꯑꯁꯤꯗ ꯄꯥꯕꯒꯤ ꯈꯣꯡꯒꯨꯜ ꯂꯤꯍꯧꯔꯒꯦ ꯐꯩ ꯐꯩ ꯑꯩꯅ ꯍꯥꯏꯕ ꯋꯥ ꯌꯥꯗ꯭ꯔꯕꯅꯤꯅ ꯅꯇꯣꯝꯇ ꯂꯩꯖꯍꯧꯔꯣ ꯑꯩꯗꯤ ꯌꯨꯝꯗ ꯍꯜꯂꯦꯀꯣ ꯑꯩꯅ ꯇꯧꯔꯤꯕꯁꯤꯕꯨ ꯆꯨꯝꯂꯤꯕ꯭ꯔꯥ ꯍꯤꯌꯥꯏꯅꯨꯕꯨ ꯃꯇꯣꯝꯇ ꯎꯃꯪꯁꯤꯗ ꯊꯅꯝꯂꯒ ꯑꯩꯅ ꯌꯨꯝꯗ ꯍꯟꯕ ꯍꯥꯏꯕꯁꯦ ꯌꯥꯝꯅ ꯐꯠꯇꯕ ꯊꯕꯛ ꯑꯃꯅꯤ ꯐꯔꯦ ꯆꯪꯁꯤꯜꯂꯛꯂꯕꯅꯤꯅ ꯑꯩ ꯍꯟꯗꯣꯛꯂꯔꯣꯏ ꯍꯤꯌꯥꯏꯅꯨꯒꯤ ꯃꯇꯦꯡ ꯄꯥꯡꯕꯤꯗꯨꯅ ꯃꯥꯒꯤ ꯃꯄꯥꯕꯨ ꯐꯪꯅꯕ ꯊꯤꯔꯒꯦ ꯍꯤꯌꯥꯏꯅꯨ ꯀꯩꯗꯧꯔꯦ ꯑꯃꯨꯛ ꯍꯜꯂꯛꯑꯗꯤ ꯅꯪꯕꯨ ꯃꯐꯝ ꯑꯁꯤꯗ ꯍꯨꯟꯗꯣꯛꯂꯝꯂꯒ
ꯑꯩ ꯀꯃꯥꯏꯅ ꯌꯨꯝꯗ ꯍꯟꯗꯣꯏꯅꯣ? ꯅꯪꯒꯤ ꯄꯥꯕꯗꯣ ꯐꯪꯅꯕ ꯊꯤꯔꯁꯤ. ꯑꯗꯣ ꯂꯝꯍꯥꯡꯒ ꯑꯣꯏꯕꯁꯤꯗ ꯑꯩꯗꯤ ꯌꯥꯝꯅ ꯏꯪꯉꯤ. ꯐꯤꯁꯨ ꯑꯃꯠꯇ ꯄꯨꯔꯛꯇꯦ. ꯀꯃꯥꯏ ꯇꯧꯅꯤ? ꯑꯩꯒꯤ ꯐꯤ ꯃꯌꯣꯝꯁꯤꯗ ꯌꯥꯎꯔꯝꯕꯁꯨ ꯌꯥꯏ. ꯊꯕꯛ ꯍꯜꯂꯛꯄꯗꯒꯤ ꯌꯨꯝꯗ ꯆꯪꯂꯝꯗꯅ ꯑꯗꯨꯝ ꯂꯥꯛꯂꯕꯅꯤ. ꯑꯩ ꯑꯝꯇ ꯌꯦꯡꯂꯛꯀꯦ. ꯁꯦ, ꯐꯤꯁꯦ ꯊꯥꯔꯒ ꯍꯤꯞꯄ ꯌꯥꯅꯤ. ꯑꯗꯨꯒ ꯏꯪꯂꯤꯗꯣ ꯐꯅꯕ ꯃꯩꯁꯦ ꯍꯧꯒꯠꯂꯒ ꯉꯥꯏꯍꯥꯛ ꯌꯥꯏꯔꯁꯤ. ꯍꯣꯏ. ꯅꯪ ꯁꯤꯗ ꯉꯥꯏꯍꯥꯛ ꯂꯩꯔꯝꯃꯨ. ꯑꯩ ꯃꯩ ꯍꯧꯒꯠꯄ ꯌꯥꯕ ꯃꯐꯝ ꯑꯃꯇ ꯌꯦꯡꯂꯨꯒꯦ. ꯄꯥꯕ, ꯅꯪꯕꯨ ꯀꯗꯥꯏꯗ ꯂꯩꯕꯒꯦ? ꯅꯆꯥꯗꯤ ꯄꯥꯕꯒꯤ ꯈꯣꯡꯒꯨꯜ ꯂꯤꯕꯗ ꯑꯣꯟꯊꯣꯛꯅ ꯋꯥꯔꯦꯗꯀꯣ. ꯑꯁꯨꯛ ꯆꯥꯎꯈ꯭ꯔꯕ ꯎꯃꯪ ꯑꯁꯤꯒꯤ ꯃꯅꯨꯡꯗ ꯅꯆꯥꯅ ꯄꯥꯕꯕꯨ ꯀꯔꯝꯅ ꯊꯤꯌꯨ ꯍꯥꯏꯕꯅꯣ? ꯍꯤꯌꯥꯏꯅꯨ, ꯁꯣꯝꯗ ꯂꯥꯛꯑꯣ. ꯃꯩ ꯍꯧꯒꯠꯄ ꯂꯣꯏꯔꯦꯍꯦ. ꯍꯤꯌꯥꯏꯅꯨ, ꯄꯥꯕꯒꯤ ꯈꯣꯡꯒꯨꯜ ꯂꯤꯅꯕ ꯍꯣꯠꯅꯕꯗ ꯅꯁꯥꯗꯣ ꯌꯥꯝꯅ ꯆꯣꯛꯊꯔꯅꯤ. ꯑꯗꯨꯅ ꯃꯐꯝ ꯑꯁꯤꯗ ꯉꯥꯏꯍꯥꯛ ꯄꯣꯊꯥꯔꯣ. ꯍꯣꯏ, ꯑꯩ ꯉꯥꯏꯍꯥꯛꯇꯤ ꯍꯤꯞꯀꯦ. ꯑꯗꯣ ꯅꯪ ꯈꯔ ꯂꯥꯞꯊꯣꯛꯑꯒ ꯂꯩꯌꯨ. ꯍꯣꯏꯗ, ꯅꯪꯅ ꯍꯥꯏꯗ꯭ꯔꯁꯨ ꯏꯁꯥꯅ ꯈꯪꯅ ꯑꯗꯨꯝ ꯂꯥꯞꯊꯣꯛꯆꯔꯅꯤ. ꯃꯐꯝ ꯑꯁꯤꯗ ꯑꯩ ꯇꯨꯝꯊꯗꯨꯅ ꯂꯩꯊꯣꯛꯄ ꯌꯥꯗꯦ. ꯃꯤꯀꯨꯞ ꯅꯥꯍꯨꯝꯁꯤꯡꯅ ꯂꯩꯇꯕ ꯌꯥꯔꯣꯏ. ꯏꯄꯥꯒꯤ ꯏꯕꯦꯝꯃ ꯍꯤꯌꯥꯏꯅꯨ, ꯅꯪꯅ ꯏꯄꯥꯒꯤ ꯈꯣꯡꯒꯨꯜ ꯂꯤꯕ ꯂꯥꯛꯂꯒ ꯏꯄꯥꯒꯤ ꯂꯩꯐꯝꯗꯤ ꯊꯤꯗꯅ ꯃꯐꯝ ꯑꯗꯨꯗ ꯅꯤꯡꯉꯥꯏꯗꯅ ꯇꯨꯝꯗꯨꯅ ꯂꯩꯊꯣꯛꯂꯤ. ꯏꯄꯥꯗꯤ ꯏꯆꯥ ꯂꯥꯛꯄ ꯉꯥꯏꯕꯗ ꯌꯥꯝꯅ ꯋꯥꯔꯦ. ꯄꯥꯕ! ꯁꯣꯝꯗꯒꯤ ꯅꯠꯇ꯭ꯔꯥ ꯍꯧꯖꯤꯛ ꯑꯩꯅ ꯄꯥꯕꯒꯤ ꯈꯣꯟꯖꯦꯜ ꯇꯥꯈꯤꯕꯗꯣ? ꯃꯥꯅꯦ, ꯑꯩ ꯄꯥꯕꯒꯤ ꯈꯣꯡꯒꯨꯜ ꯂꯤꯔꯨꯔꯒꯦ. ꯍꯤꯌꯥꯏꯅꯨ, ꯉꯥꯏꯈꯨꯑꯣ. ꯍꯤꯌꯥꯏꯅꯨ! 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 ꯅꯪꯕꯨ ꯀꯗꯥꯏꯗ ꯂꯩꯕꯒꯦ? ꯕꯣꯒꯦꯟ! ꯑꯩ ꯁꯣꯝꯗ ꯂꯩꯌꯦ. ꯁꯣꯝꯗ ꯂꯥꯛꯑꯣ. ꯍꯤꯌꯥꯏꯅꯨ! ꯍꯤꯌꯥꯏꯅꯨ! ꯍꯤꯌꯥꯏꯅꯨ, ꯑꯃꯨꯛꯇ ꯉꯥꯏꯈꯣ. ꯅꯪ ꯀꯅꯥꯅꯣ? ꯑꯗꯨꯒ ꯑꯩꯒꯤ ꯃꯤꯡꯅ ꯀꯝꯗꯧꯅ ꯈꯪꯂꯤꯕꯅꯣ? ꯅꯍꯥꯛꯅ ꯂꯥꯛꯂꯤꯕꯁꯦ ꯅꯪꯒꯤ ꯄꯥꯕꯒꯤ ꯈꯣꯡꯒꯨꯜ ꯂꯤꯕ ꯂꯥꯛꯂꯤꯕ ꯅꯠꯇ꯭ꯔꯥ? ꯑꯩ ꯅꯪꯒꯤ ꯄꯥꯕꯒꯤ ꯂꯩꯐꯝ ꯈꯪꯉꯦ. ꯍꯥ? ꯑꯩꯒꯤ ꯄꯥꯕꯒꯤ ꯂꯩꯐꯝ ꯈꯪꯉꯦ ꯍꯥꯏꯕ? ꯆꯥꯟꯕꯤꯗꯨꯅ ꯑꯩꯒꯤ ꯄꯥꯕꯒꯤ ꯂꯩꯐꯝ ꯑꯃꯨꯛꯇ ꯇꯥꯛꯄꯤꯌꯨ. ꯑꯩ ꯄꯥꯕꯒꯤ ꯈꯣꯡꯒꯨꯜ ꯂꯤꯕꯗ ꯌꯥꯝꯅ ꯋꯥꯔꯦ. ꯍꯣꯏ, ꯅꯪꯒꯤ ꯃꯇꯦꯡ ꯄꯥꯡꯒꯦ. ꯅꯪꯒꯤ ꯄꯥꯕꯒꯤ ꯂꯩꯐꯝꯁꯨ ꯇꯥꯛꯀꯦ. ꯑꯗꯨꯒ ꯅꯪꯒ ꯂꯥꯛꯃꯤꯟꯅꯔꯤꯕ ꯕꯣꯒꯦꯟ ꯍꯥꯏꯕ ꯅꯨꯄꯥ ꯑꯗꯣ ꯌꯥꯝꯅ ꯐꯠꯇꯕ ꯃꯤꯁꯛ ꯑꯃꯅꯤ. ꯃꯍꯥꯛꯀ ꯂꯣꯏꯅꯗꯨꯅ ꯆꯠꯃꯤꯟꯅꯔꯤꯕ ꯃꯈꯩ ꯅꯪꯒꯤ ꯄꯥꯕꯒ ꯎꯅꯕ ꯁꯨꯡꯐꯪ ꯐꯪꯂꯣꯏ. ꯀꯔꯤꯅꯣ ꯅꯍꯥꯛꯅ ꯍꯥꯏꯔꯤꯕꯗꯨꯕꯣ? ꯑꯩ ꯊꯥꯖꯕ ꯉꯝꯗꯦ. ꯃꯍꯥꯛꯇꯤ ꯑꯩꯒꯤ ꯏꯇꯦꯡ ꯄꯥꯡꯕꯤꯒꯦ ꯍꯥꯏꯗꯅ ꯑꯩꯒ ꯄꯨꯟꯅ ꯂꯥꯛꯃꯤꯟꯅꯕꯅꯦ. ꯃꯥꯅ ꯅꯪꯉꯣꯟꯗ ꯅꯝꯊꯥꯛ ꯇꯧꯕꯅꯦ.
ꯅꯪꯒꯤ ꯄꯥꯕꯁꯨ ꯃꯍꯥꯛꯅ ꯍꯥꯠꯀꯦ ꯇꯧꯕꯗꯒꯤ ꯀꯤꯗꯨꯅ ꯃꯐꯝ ꯑꯁꯤꯗ ꯂꯣꯠꯈꯤꯕꯅꯤ꯫ ꯀꯔꯤ? ꯑꯩꯒꯤ ꯄꯥꯕꯕꯨ ꯃꯍꯥꯛꯅ ꯍꯥꯠꯀꯦ ꯇꯧꯏ ꯍꯥꯏꯕ? ꯃꯗꯨꯕꯨ ꯑꯣꯏꯊꯣꯛꯄ ꯌꯥꯕ ꯋꯥꯔꯥ? ꯑꯩ ꯋꯥ ꯍꯥꯏꯒꯦ, ꯃꯨꯟꯅ ꯇꯥꯎ꯫ ꯅꯣꯡꯃ ꯅꯪꯒꯤ ꯄꯥꯕꯒ ꯕꯣꯒꯦꯟꯒ ꯁꯤꯡ ꯆꯟꯕ ꯆꯠꯃꯤꯟꯅꯈꯤꯕꯗꯣ ꯅꯪ ꯅꯤꯡꯁꯤꯡꯂꯤꯕ꯭ꯔꯥ? ꯅꯤꯡꯁꯤꯡꯂꯤ꯫ ꯅꯨꯃꯤꯠ ꯑꯗꯨꯗꯒꯤ ꯑꯗꯨꯃꯛ ꯑꯩꯒꯤ ꯄꯥꯕꯗꯣ ꯌꯨꯝꯗ ꯍꯜꯂꯛꯈꯤꯗ꯭ꯔꯦ꯫ ꯅꯨꯃꯤꯠ ꯑꯗꯨꯗ ꯅꯪꯒꯤ ꯄꯥꯕꯅ ꯌꯥꯝꯅ ꯇꯥꯡꯕ ꯎ ꯄꯥꯝꯕꯤ ꯑꯃ ꯊꯦꯡꯅꯈꯤ꯫ ꯎ ꯄꯥꯝꯕꯤ ꯑꯗꯣ ꯅꯪꯒꯤ ꯄꯥꯕꯅ ꯌꯥꯟꯈ꯭ꯔꯅꯤ ꯈꯟꯕꯗꯒꯤ ꯃꯕꯨꯛꯆꯦꯜ ꯄꯤꯛꯂꯕ ꯕꯣꯒꯦꯟꯅ ꯃꯍꯥꯛꯅ ꯄꯥꯏꯔꯛꯄ ꯁꯤꯡꯖꯪ ꯑꯗꯨꯅ ꯅꯪꯒꯤ ꯄꯥꯕꯗ ꯌꯥꯟꯗꯨꯅ ꯍꯥꯠꯀꯦ ꯇꯧꯕꯗꯒꯤ ꯃꯈꯣꯏ ꯑꯅꯤ ꯉꯥꯏꯍꯥꯛ ꯃꯨꯛꯅꯈꯤ꯫ ꯑꯗꯨꯒꯤ ꯃꯇꯨꯡ ꯅꯪꯒꯤ ꯄꯥꯕꯗꯣ ꯃꯊ꯭ꯋꯥꯏ ꯍꯤꯡꯖꯅꯕ ꯎꯃꯪ ꯑꯁꯤꯒꯤ ꯃꯅꯨꯡꯗ ꯆꯦꯟꯁꯤꯜꯂꯛꯈꯤꯕꯅꯦ꯫ ꯑꯗꯨꯒ ꯕꯣꯒꯦꯟ ꯍꯥꯏꯕ ꯃꯤꯐꯠꯇ ꯑꯗꯨꯅ ꯅꯪꯒꯤ ꯄꯥꯕꯕꯨ ꯎꯃꯪ ꯑꯁꯤꯗꯒꯤ ꯍꯦꯛ ꯊꯣꯛꯂꯛꯄꯗ ꯅꯪꯒꯤ ꯄꯥꯕꯗ ꯅꯠꯇꯅ ꯅꯪꯕꯨꯁꯨ ꯍꯥꯠꯀꯅꯤ ꯍꯥꯏꯅ ꯀꯤꯍꯟꯈꯤꯕꯗꯒꯤ ꯅꯪꯒꯤ ꯄꯥꯕꯗꯣ ꯃꯐꯝ ꯑꯁꯤꯗ ꯂꯩꯈꯤꯕꯅꯤ꯫ ꯑꯁꯨꯛ ꯄꯨꯛꯆꯦꯜ ꯄꯤꯛꯄ ꯃꯔꯝ ꯑꯁꯤ ꯂꯩꯕꯅ ꯑꯣꯏꯕ ꯇꯥꯔꯦꯗꯅ ꯑꯩꯅ ꯑꯩꯒꯤ ꯄꯥꯕꯒꯤ ꯈꯣꯡꯒꯨꯜ ꯂꯤꯔꯨꯒꯦ ꯍꯥꯏꯕꯗ ꯃꯍꯥꯛꯅ ꯊꯤꯡꯂꯤꯕꯗꯤ꯫ ꯑꯗꯨꯒ ꯋꯥꯔꯤꯁꯤꯡ ꯑꯁꯤꯅ ꯅꯍꯥꯛꯅ ꯀꯝꯗꯧꯅ ꯈꯪꯂꯤꯕꯅꯣ? ꯅꯪꯒꯤ ꯄꯥꯕꯅ ꯋꯥꯔꯤ ꯈꯨꯗꯤꯡꯃꯛ ꯑꯩꯉꯣꯟꯗ ꯂꯤꯗꯨꯅ ꯈꯪꯍꯜꯂꯤ꯫ ꯑꯗꯨꯅꯕꯨ ꯑꯩꯅ ꯅꯪꯒꯤ ꯃꯤꯡ ꯈꯪꯂꯝꯂꯤꯕꯅꯤ꯫ ꯑꯗꯨꯒ ꯅꯪꯅꯁꯨ ꯅꯣꯡꯃꯗꯤ ꯅꯪꯒꯤ ꯄꯥꯕꯒꯤ ꯈꯣꯡꯒꯨꯜ ꯂꯤꯔꯛꯈꯤꯅꯤ ꯍꯥꯏꯕꯁꯦ ꯅꯪꯒꯤ ꯄꯥꯕꯒꯤ ꯊꯥꯖꯕꯅꯤ꯫ ꯑꯗꯨꯗꯤ ꯂꯥꯛꯑꯣ, ꯑꯩ ꯅꯪꯒꯤ ꯄꯥꯕꯒꯤ ꯂꯩꯐꯝ ꯇꯥꯛꯀꯦ꯫ ꯃꯁꯤꯗ ꯂꯩꯔꯤꯕ ꯄꯣꯠꯆꯩꯁꯤꯡ ꯑꯁꯤꯗꯤ ꯑꯩꯒꯤ ꯄꯥꯕꯅ ꯄꯨꯈꯤꯕ ꯄꯣꯠꯆꯩꯁꯤꯡꯗꯨꯅꯤ꯫ ꯑꯩꯒꯤ ꯄꯥꯕꯗꯤ ꯀꯗꯥꯏꯗ ꯂꯩꯈ꯭ꯔꯕꯒꯦ? ꯃꯐꯝ ꯑꯁꯤꯗ ꯉꯥꯏꯍꯥꯛ ꯉꯥꯏꯌꯨ꯫ ꯅꯪꯒꯤ ꯄꯥꯕꯗꯣ ꯁꯣꯏꯗꯅ ꯂꯥꯛꯀꯅꯤ꯫ ꯃꯍꯥꯛ ꯅꯨꯃꯤꯠ ꯈꯨꯗꯤꯡꯒꯤ ꯃꯐꯝ ꯑꯁꯤꯗ ꯂꯦꯛ ꯆꯥꯗꯨꯅ ꯂꯩꯕꯅꯤ꯫ ꯏꯇꯥ, ꯑꯩ ꯌꯥꯝꯅ ꯅꯨꯡꯉꯥꯏꯔꯦ ꯅꯪꯅ ꯑꯩꯒꯤ ꯃꯇꯦꯡ ꯄꯥꯡꯕꯤꯔꯦ꯫ ꯑꯗꯣ ꯏꯇꯥꯒꯤ ꯃꯤꯡꯗꯤ ꯀꯔꯤ ꯀꯧꯕꯒꯦ? ꯑꯩꯒꯤ ꯃꯤꯡꯗꯤ ꯊꯥꯖꯃꯥꯟꯕꯤ ꯀꯧꯋꯦ꯫ ꯑꯩ ꯆꯠꯂꯒꯦ꯫ ꯀꯔꯤꯒꯨꯝꯕ ꯅꯪꯅ ꯑꯩꯒ ꯎꯅꯕ ꯄꯥꯝꯂꯕꯁꯨ ꯑꯩꯒꯤ ꯃꯤꯡ ꯍꯦꯛꯇ ꯀꯧꯔꯛꯎ, ꯑꯩ ꯑꯗꯨꯝ ꯂꯥꯛꯀꯦ꯫ ꯑꯗꯨꯒ ꯅꯪꯒ ꯂꯥꯛꯃꯤꯟꯅꯔꯤꯕ ꯕꯣꯒꯦꯟ ꯍꯥꯏꯕ ꯃꯤꯁꯛ ꯑꯗꯨꯗꯤꯅꯦ ꯌꯥꯝꯅ ꯐꯠꯇꯕ ꯃꯤꯁꯛꯅꯤ꯫ ꯅꯪꯕꯨꯁꯨ ꯃꯍꯥꯛꯅ ꯁꯣꯏꯗꯅ ꯍꯥꯠꯄꯤꯈꯤꯅꯤ꯫ ꯑꯗꯨꯅ ꯅꯍꯥꯛ ꯃꯉꯣꯟꯗꯒꯤ ꯂꯥꯞꯅ ꯂꯩꯌꯨ꯫ ꯑꯩ ꯑꯃꯨꯛ ꯆꯠꯂꯒꯦꯀꯣ꯫ ꯍꯣꯏ꯫ ꯕꯣꯒꯦꯟ, ꯅꯍꯥꯛꯅ ꯑꯁꯨꯛ ꯌꯥꯝꯅ ꯐꯠꯇꯕ ꯃꯤꯁꯛ ꯑꯃ ꯑꯣꯏꯔꯝꯒꯅꯤ ꯍꯥꯏꯕꯗꯤ ꯑꯩꯅ ꯅꯣꯡꯃꯇꯁꯨ ꯈꯜꯂꯨꯗꯕꯅꯤ꯫ ꯑꯗꯨꯒ ꯅꯪꯗꯤ ꯌꯥꯝꯅ ꯐꯠꯇꯕ ꯃꯤꯁꯛ ꯑꯃ ꯑꯣꯏꯔꯝꯂꯕꯀꯣ꯫ ꯑꯩꯅꯗꯤ ꯂꯩꯀꯥꯏ ꯑꯃꯠꯇꯗ ꯂꯩꯃꯤꯟꯅꯕ ꯏꯁꯨꯡ ꯏꯃꯥꯟꯅꯕꯅꯤ ꯍꯥꯏꯗꯅ ꯀꯌꯥꯗ ꯐꯅ ꯈꯜꯂꯨꯔꯤꯕ, ꯑꯗꯨꯒ ꯑꯗꯨꯛ ꯄꯨꯛꯆꯦꯜ ꯄꯤꯛꯄ꯫ ꯍꯤꯌꯥꯏꯅꯨ! ꯍꯤꯌꯥꯏ! ꯅꯪꯕꯨ ꯀꯗꯥꯏꯗ ꯂꯩꯒꯦ? ꯍꯤꯌꯥꯏꯅꯨ! ꯑꯩꯅ ꯀꯧꯔꯤꯁꯦ ꯇꯥꯕ꯭ꯔꯣ? ꯃꯤ ꯐꯠꯇ, ꯑꯩꯕꯨ ꯅꯨꯡꯁꯤꯕ ꯁꯥꯗꯨꯅ ꯊꯤꯔꯛꯂꯤꯕꯅꯤ꯫ ꯑꯩꯒꯤ ꯂꯩꯐꯝ ꯑꯁꯦ ꯅꯪꯉꯣꯟꯗ ꯈꯪꯍꯜꯂꯔꯣꯏ꯫ ꯍꯤꯌꯥꯏ! ꯑꯩꯅ ꯀꯧꯔꯤꯕꯗꯣ ꯅꯪ ꯇꯥꯗꯕ꯭ꯔꯣ? ꯀꯩꯒꯤꯅꯣ ꯈꯨꯝꯗꯅ ꯇꯨꯃꯤꯟꯅ ꯂꯩꯔꯤꯕꯗꯨꯕꯣ? ꯅꯪ ꯑꯩꯒꯤ ꯅꯥꯛꯇ ꯆꯪꯂꯛꯀꯅꯨ꯫ ꯃꯐꯝ ꯑꯁꯤ ꯊꯥꯗꯣꯛꯇꯨꯅ ꯌꯥꯝꯅ ꯊꯨꯅ ꯆꯠꯈ꯭ꯔꯣ, ꯆꯠꯂꯣ꯫ ꯀꯩꯅꯣ ꯅꯪꯅ ꯍꯥꯏꯔꯤꯕ ꯃꯌꯥꯝꯗꯨꯕꯣ? ꯑꯩꯕꯨ ꯃꯁꯛ ꯈꯪꯗ꯭ꯔꯕꯣ? ꯂꯥꯛꯑꯣ, ꯃꯐꯝ ꯑꯁꯤ ꯌꯥꯝꯅ ꯁꯨꯛꯏ꯫ ꯑꯇꯣꯞꯄ ꯃꯐꯝ ꯑꯃꯗ ꯆꯠꯇꯨꯅ ꯅꯪꯒꯤ ꯄꯥꯕꯗꯨ ꯊꯤꯔꯨꯁꯤ꯫ ꯑꯩ ꯅꯪꯒꯤ ꯇꯧꯁꯟꯅꯕ ꯋꯥꯍꯩꯁꯤꯡꯗꯣ ꯑꯃꯨꯛ ꯍꯟꯅ ꯇꯥꯕ ꯄꯥꯝꯗ꯭ꯔꯦ꯫ ꯑꯩꯈꯣꯏꯒꯤ ꯏꯄꯥ ꯏꯆꯥꯅ ꯅꯪꯒꯤ ꯅꯐꯝꯗ ꯀꯔꯤ ꯂꯥꯟꯈꯤꯗꯨꯅ ꯏꯄꯥ ꯏꯆꯥꯕꯨ ꯅꯪꯅ ꯍꯥꯠꯅꯕ ꯊꯧꯔꯥꯡ ꯇꯧꯔꯤꯕꯅꯣ? ꯌꯥꯔꯦ, ꯆꯠꯈ꯭ꯔꯣ, ꯆꯠꯂꯣ꯫ ꯑꯩ ꯅꯈꯣꯏ ꯀꯅꯥꯝꯇꯒꯤ ꯃꯇꯦꯡ ꯄꯥꯝꯗ꯭ꯔꯦ꯫ ꯆꯠꯈ꯭ꯔꯣ, ꯆꯠꯂꯣ꯫ ꯍꯤꯌꯥꯏꯅꯨ, ꯅꯍꯥꯛ ꯀꯔꯤꯒꯨꯝꯕ ꯐꯠꯇꯕ ꯑꯃ ꯊꯦꯡꯅꯔꯝꯂꯅꯤ꯫ ꯑꯩꯅ ꯅꯉꯣꯟꯗ ꯍꯥꯟꯅꯁꯨ ꯍꯥꯏꯔꯤꯕꯗꯨꯅꯤ, ꯅꯪꯅ ꯊꯦꯡꯅꯔꯨꯔꯤꯕ ꯑꯗꯨ
ꯐꯠꯇꯕ ꯂꯥꯏ ꯑꯣꯏꯔꯝꯒꯅꯤ ꯃꯈꯣꯏꯅ ꯅꯪꯕꯨ ꯁꯨꯝꯅꯕ ꯑꯣꯏꯗ ꯄꯥꯗꯕ ꯃꯌꯥꯝ ꯑꯃ ꯉꯥꯡꯁꯤꯜꯂꯤꯕꯅꯤ ꯅꯪ ꯃꯗꯨ ꯊꯥꯖꯒꯅꯨ ꯌꯥꯔꯦ ꯑꯩꯒꯤ ꯏꯐꯝꯗ ꯅꯝꯊꯥꯛ ꯇꯧꯔꯝꯂꯤꯕꯁꯦ ꯀꯅꯥꯅꯣ ꯍꯥꯏꯕ ꯑꯩ ꯍꯧꯖꯤꯛꯇꯤ ꯃꯌꯦꯛ ꯁꯦꯡꯅ ꯈꯪꯂꯦ ꯅꯨꯄꯤ ꯑꯗꯨꯅ ꯑꯩꯉꯣꯟꯗ ꯅꯝꯊꯥꯛ ꯇꯧꯕ ꯑꯣꯏꯔꯒꯕꯨ ꯃꯐꯝ ꯑꯁꯤꯗ ꯑꯩ ꯄꯨꯔꯛꯑꯝꯒꯗ꯭ꯔꯣ ꯃꯐꯝ ꯑꯁꯤꯗ ꯂꯩꯔꯤꯕ ꯄꯣꯠꯆꯩꯁꯤꯡ ꯑꯁꯦ ꯑꯩꯒꯤ ꯄꯥꯕꯅ ꯄꯥꯏꯈꯤꯕ ꯄꯣꯠꯆꯩ ꯉꯥꯛꯇꯅꯦ ꯃꯁꯤꯅ ꯇꯥꯛꯄꯗꯤ ꯃꯐꯝ ꯑꯁꯤꯗ ꯑꯩꯒꯤ ꯄꯥꯕ ꯂꯩꯔꯦ ꯇꯥꯛꯄꯅꯦ ꯌꯥꯔꯦ ꯅꯪ ꯆꯠꯈ꯭ꯔꯣ ꯆꯠꯂꯣ